ꯎꯔꯦꯅꯦ ꯁꯦ ꯑꯃꯨꯛꯁꯨ꯫ ꯂꯝꯂꯥꯜꯂꯦꯕ ꯃꯁꯤꯒꯤ꯫ ꯗꯥꯎ ꯍꯦꯛꯇ ꯍꯥꯠꯄꯖꯥꯠꯅꯤ ꯃꯁꯤꯒꯤ ꯍꯧꯗꯣꯡ ꯑꯃꯨꯕꯤꯁꯦ꯫ ꯂꯝꯂꯥꯟꯕ ꯂꯝꯂꯥꯟꯗꯕ, ꯗꯥꯎ ꯍꯥꯠꯄ ꯍꯥꯠꯇꯕ ꯇꯣꯛꯄꯤꯈꯣ꯫ ꯍꯧꯗꯣꯡ ꯌꯥꯎꯗꯅ ꯑꯩꯈꯣꯏꯅ ꯍꯤꯡꯕ ꯉꯝꯂꯣꯏ꯫ ꯅꯍꯥꯛ ꯌꯥꯎꯗꯅ ꯀꯔꯝꯅ ꯍꯤꯡꯒꯅꯤ? ꯍꯤꯡꯒꯅꯤ ꯀꯔꯝꯅ ꯅꯥꯏꯇꯣꯝ ꯏꯊꯟꯇ? ꯑꯁꯦꯡꯕꯅꯤ, ꯍꯧꯗꯣꯡ ꯌꯥꯎꯗꯅ ꯑꯩꯈꯣꯏꯅ ꯍꯤꯡꯕ ꯍꯥꯏꯕꯁꯤ ꯑꯀꯤꯕꯒꯤ ꯃꯁꯛꯅꯤ꯫ ꯃꯔꯝꯗꯤ ꯀꯔꯤꯒꯤ? ꯂꯥꯏꯅꯥ ꯇꯤꯟꯅꯥ, ꯆꯥꯛ ꯇꯥꯡꯕ ꯑꯅꯤꯁꯤꯅꯅꯤ ꯃꯔꯨ ꯑꯣꯏꯅ ꯀꯥꯔꯟ ꯇꯥꯔꯛꯀꯗꯧꯔꯤꯕꯁꯤ꯫ ꯑꯗꯣꯝꯕꯨ ꯃꯈꯥ ꯇꯥꯅ ꯁꯥꯡꯊꯅ ꯍꯤꯡꯈꯤꯒꯅꯤ ꯊꯥꯖꯕꯤꯕ꯭ꯔꯥ? ꯃꯁꯤꯒꯤ ꯃꯇꯥꯡꯗ ꯍꯥꯏꯐꯦꯠ ꯈꯟꯅ ꯂꯧꯕꯤꯔꯁꯤ꯫ ꯎꯃꯪꯒꯤ ꯅꯤꯡꯊꯧ, ꯂꯥꯌꯟ꯫ ꯎꯃꯪꯒꯤ ꯇꯝꯅ ꯂꯥꯏ, ꯇꯥꯏꯒꯔ꯫ ꯈ꯭ꯋꯥꯏꯗꯒꯤ ꯂꯝꯖꯦꯜ ꯌꯥꯡꯕ ꯖꯤꯕ, ꯆꯤꯇꯥ꯫ ꯑꯗꯨꯒ ꯑꯗꯣꯝꯒꯤ ꯌꯨꯝꯒꯤ ꯈ꯭ꯋꯥꯏꯗꯒꯤ ꯇꯨꯝꯒꯟꯕ, ꯎꯏꯒꯟꯕ ꯍꯧꯗꯣꯡ꯫ ꯀꯩꯁꯨ ꯀꯥꯏꯗꯦ, ꯉꯥꯔꯨꯕꯥꯛ ꯍꯨꯔꯥꯟꯕ, ꯀꯇꯟ ꯂꯥꯏ ꯆꯨꯕꯗꯅ ꯍꯦꯛꯇ ꯀꯧꯕꯤꯌꯨ꯫ ꯑꯗꯨꯕꯨ ꯑꯗꯣꯝꯅ ꯀꯧꯔꯤꯕꯗꯨ ꯄ꯭ꯔꯤꯊꯤꯕꯤꯁꯤꯗ ꯈ꯭ꯋꯥꯏꯗꯒꯤ ꯃꯇꯣꯜ ꯂꯣꯝꯅ ꯁꯥ ꯇꯥꯟꯕꯗ ꯃꯥꯏ ꯄꯥꯛꯂꯕ ꯇꯔꯨꯛꯁꯨꯕ ꯖꯤꯕ ꯑꯃꯗꯅꯤ ꯍꯥꯏꯕꯁꯤꯃꯗꯤ ꯀꯥꯎꯕꯤꯒꯅꯨ꯫ ꯌꯨꯝꯒꯤ ꯍꯧꯗꯣꯡꯅ ꯃꯈꯣꯏꯒꯤ ꯄ꯭ꯔꯦ, ꯍꯥꯏꯕꯗꯤ ꯃꯈꯣꯏꯒꯤ ꯁꯥꯔꯥꯛ ꯃꯥꯏ ꯄꯥꯛꯅ ꯍꯥꯠꯄꯒꯤ ꯆꯥꯡꯁꯤ ꯆꯥꯗ 32ꯅꯤ꯫ ꯑꯗꯨꯒ ꯅꯥꯀꯜ ꯑꯃꯔꯣꯝꯗ ꯇꯥꯏꯒꯔ, ꯀꯩꯅ ꯃꯈꯣꯏꯒꯤ ꯁꯥꯔꯥꯛ ꯃꯥꯏ ꯄꯥꯛꯅ ꯍꯥꯠꯄꯒꯤ ꯆꯥꯡ, ꯀꯤꯜ ꯔꯦꯠꯁꯤꯅ ꯁꯨꯞꯅꯒꯤ ꯆꯥꯗ 5 ꯈꯛꯇꯅꯤ꯫ ꯄꯔꯁꯦꯟꯇꯦꯖ ꯑꯅꯤꯁꯤ ꯆꯥꯡꯗꯝꯅꯕꯤꯕ ꯃꯇꯝꯗ ꯑꯗꯣꯝꯒꯤ ꯈꯨꯃꯤꯠ ꯃꯌꯥꯗ ꯃꯀꯣꯛꯅ ꯁꯨꯔꯨ ꯁꯨꯔꯨ ꯅꯩꯒꯟꯕ, ꯀꯦꯒꯟꯕ ꯀꯇꯟ ꯂꯥꯏ ꯆꯨꯕ ꯃꯤꯅꯨꯗꯨ ꯍꯥꯠꯄ ꯇꯨꯞꯄꯒꯤꯗꯤ ꯁ꯭ꯄꯦꯁꯤꯌꯦꯂꯤꯁꯅꯤ ꯍꯥꯏꯕꯁꯤꯃꯗꯤ ꯚꯥꯞ ꯂꯥꯛꯄꯤꯔꯝꯂꯅꯤ꯫ ꯍꯧꯗꯣꯡꯁꯤꯡꯁꯤ ꯅꯣꯡꯃꯗ ꯄꯨꯡ 16 ꯂꯣꯝꯗꯤ ꯇꯨꯝꯕꯗ ꯀꯥꯏꯊꯣꯛꯏ꯫ ꯑꯗꯨꯒ ꯂꯦꯝꯍꯧꯔꯤꯕ ꯃꯇꯝꯁꯤꯅ ꯁꯥꯔꯥꯛ ꯇꯝꯕ, ꯁꯥ ꯇꯥꯟꯕ ꯑꯃꯁꯨꯡ ꯍꯦꯟꯅ ꯍꯩꯊꯣꯏ ꯁꯤꯡꯊꯣꯏꯔꯕ ꯁꯤꯀꯥꯔꯤ ꯑꯃ ꯑꯣꯏꯅꯅꯕꯒꯤꯗꯃꯛ ꯁꯦꯝ ꯁꯥꯗꯨꯅ ꯂꯩ꯫ ꯍꯪꯂꯤꯕ ꯋꯥꯍꯪꯅ ꯄ꯭ꯔꯤꯊꯤꯕꯤꯁꯤꯗꯒꯤ ꯍꯧꯗꯣꯡ ꯃꯥꯡꯈꯤꯕꯗ ꯀꯔꯤꯗꯤ ꯊꯣꯛꯂꯛꯀꯅꯤ ꯍꯥꯏꯕ ꯋꯥꯍꯪꯁꯤꯅꯤ꯫ ꯎꯆꯤꯒꯤ ꯂꯥꯟ꯫ ꯎꯆꯤꯅ ꯂꯥꯟꯗꯥꯔꯛꯄ ꯍꯥꯏꯕꯁꯤ ꯍꯧꯗꯣꯡ ꯂꯩꯇ꯭ꯔꯕ ꯄ꯭ꯔꯤꯊꯤꯕꯤꯗꯨꯗ ꯑꯣꯏꯊꯣꯛꯏ꯫ ꯄ꯭ꯔꯤꯊꯤꯕꯤꯒꯤ ꯑꯣꯏꯕ ꯑꯆꯧꯕ ꯁꯃꯁ꯭ꯌꯥ ꯑꯃꯒꯤ ꯋꯥꯔꯣꯏ ꯄꯨꯔꯛꯄ ꯃꯇꯝꯗ, ꯑꯩꯈꯣꯏ ꯃꯤꯑꯣꯏꯕꯁꯤꯡꯁꯤ, ꯑꯩꯈꯣꯏ ꯃꯤꯑꯣꯏꯕ ꯍꯥꯏꯕ ꯖꯤꯕ ꯀꯥꯡꯂꯨꯞꯁꯤꯅ ꯑꯇꯣꯞꯄ ꯖꯤꯕꯁꯤꯡꯗꯒꯤ ꯕꯨꯙꯤ ꯂꯩꯕ ꯍꯦꯜꯂꯤ ꯃꯇꯥꯒꯨꯝ, ꯑꯩꯈꯣꯏꯒꯤ ꯀꯥꯡꯂꯨꯞꯁꯤ ꯈꯛꯇꯗ ꯀ꯭ꯔꯦꯗꯤꯠ ꯄꯤꯅꯔꯤ꯫ ꯑꯇꯣꯞꯄ ꯖꯤꯕ ꯄꯥꯟꯕ ꯑꯃꯠꯇꯕꯨ ꯅꯤꯡꯁꯤꯡꯂꯨꯕ ꯂꯩꯇꯦ꯫ 14 ꯁꯦꯟꯆꯨꯔꯤꯗ ꯄꯥꯛꯇꯛꯅꯅ ꯑꯀꯤꯕ ꯐꯪꯅ ꯁꯟꯗꯣꯛꯈꯤꯕ ꯕ꯭ꯂꯦꯛ ꯗꯦꯊ ꯅꯠꯇ꯭ꯔꯒ ꯒ꯭ꯔꯦꯠ ꯄ꯭ꯂꯦꯒ ꯍꯥꯏꯅ ꯈꯪꯅꯕ ꯂꯥꯏꯅꯥ ꯂꯥꯏꯆꯠ ꯑꯁꯤꯅ ꯃꯤꯑꯣꯏ ꯃꯤꯂꯤꯌꯟ 200ꯔꯣꯝ ꯍꯥꯠꯈꯤꯕꯁꯤꯗ ꯎꯆꯤꯅ ꯃꯔꯝ ꯑꯣꯏꯌꯦꯗꯅ ꯃꯤꯑꯣꯏ ꯑꯌꯥꯝꯕꯅ ꯊꯥꯖꯅꯔꯤꯕ ꯋꯥꯐꯝꯁꯤ ꯂꯥꯜꯂꯝꯕꯁꯨ ꯌꯥꯏ, ꯆꯨꯝꯃꯝꯕꯁꯨ ꯌꯥꯏ꯫ ꯑꯗꯨꯕꯨ ꯍꯥꯏꯖꯅꯤꯡꯂꯤꯕ ꯋꯥꯐꯝꯗꯤ, ꯆꯥꯎꯈꯠꯂꯦ ꯍꯥꯏꯔꯤꯕ ꯑꯩꯈꯣꯏ ꯃꯤꯑꯣꯏꯕꯁꯤ ꯍꯧꯖꯤꯛꯃꯛꯁꯨ ꯄ꯭ꯔꯤꯊꯤꯕꯤꯒꯤ ꯑꯣꯏꯅ ꯎꯆꯤ ꯃꯁꯤꯡ ꯍꯟꯊꯍꯟꯕꯗ ꯁꯤꯖꯤꯟꯅꯕ ꯌꯥꯕ ꯁꯣꯏꯐꯗ꯭ꯔꯕ, ꯁꯣꯏꯅꯥꯏꯗ꯭ꯔꯕ ꯄꯥꯝꯕꯩ ꯑꯃꯠꯇ ꯄꯨꯊꯣꯛꯈꯤꯕ ꯂꯩꯇ꯭ꯔꯤ꯫ ꯍꯣꯏ, ꯎꯆꯤ ꯂꯥꯡ, ꯎꯆꯤ ꯍꯤꯗꯥꯛ, ꯎꯆꯤꯒꯤ ꯍꯨ ꯑꯗꯨꯅ ꯃꯈꯜ ꯃꯊꯦꯜ ꯀꯌꯥ ꯑꯃꯗꯤ ꯂꯩ꯫ ꯑꯗꯨꯕꯨ ꯑꯌꯥꯝꯕ ꯊꯕꯛꯇꯤ ꯑꯗꯣꯝꯒꯤ ꯃꯤꯅꯨ ꯑꯃꯁꯨꯡ ꯃꯈꯣꯏꯒꯤ ꯒꯦꯡ ꯈꯨꯠꯄꯨ ꯑꯗꯨꯗꯅ ꯄꯥꯡꯊꯣꯛꯄꯅꯤ꯫ ꯃꯈꯣꯏꯅ ꯆꯍꯤ ꯈꯨꯗꯤꯡꯒꯤ ꯃꯕꯨꯛ ꯊꯣꯛꯄ ꯑꯄꯤꯛꯄ ꯖꯤꯕ ꯕꯤꯂꯤꯌꯟ 20ꯂꯣꯝꯗꯤ ꯂꯦꯞꯇꯅ ꯍꯥꯠꯂꯤ꯫ ꯃꯈꯣꯏꯁꯤ ꯂꯩꯇꯕ ꯇꯥꯔꯒꯗꯤ ꯑꯩꯈꯣꯏ ꯅꯥꯔꯛꯀꯅꯤ, ꯆꯔꯥ ꯍꯦꯜꯂꯛꯀꯅꯤ, ꯄꯨꯟꯁꯤ ꯇꯦꯜꯂꯛꯀꯅꯤ꯫ ꯎꯆꯤꯁꯤꯡꯁꯤ ꯕꯦꯔꯥ ꯐꯖꯅ ꯀꯥꯏ ꯍꯥꯏꯕꯁꯤ ꯑꯗꯣꯝ ꯑꯗꯣꯝꯁꯨ ꯈꯪꯕꯤꯔꯤꯕꯗꯨꯅꯤ꯫ ꯑꯗꯨꯕꯨ ꯕꯦꯔꯥꯁꯤ ꯀꯌꯥꯃꯨꯛꯇꯤ ꯀꯥꯏ ꯍꯥꯏꯕꯗꯨꯅꯤ꯫ ꯁꯨꯞꯅꯒꯤ ꯎꯆꯤ ꯑꯃꯈꯛꯀꯤ ꯃꯇꯨꯒꯤ ꯁꯦꯟꯇꯤꯃꯤꯇꯔ ꯑꯃꯈꯛꯇꯪꯗ ꯄꯦꯊꯣꯖꯟ ꯂꯤꯁꯤꯡ ꯀꯌꯥ ꯑꯃ ꯌꯥꯎꯏ꯫ ꯁꯝꯂꯞꯅ, ꯄꯦꯊꯣꯖꯟ ꯍꯥꯏꯕꯗꯤ ꯂꯥꯏꯅꯥ ꯄꯣꯛꯍꯟꯕ ꯉꯝꯕ ꯕꯦꯛꯇꯦꯔꯤꯌꯝ, ꯚꯥꯏꯔꯁ ꯅꯠꯇ꯭ꯔꯒ ꯑꯄꯤꯛꯄ ꯃꯤꯠꯅ ꯎꯕ ꯉꯝꯗꯕ ꯖꯤꯕꯁꯤꯡꯗꯨꯕꯨꯅꯤ꯫ ꯃꯁꯤꯒꯤ ꯄꯦꯊꯣꯖꯟꯁꯤꯡꯁꯤꯒꯤ ꯃꯔꯛꯇꯒꯤ ꯑꯃ ꯍꯦꯛꯇꯅ ꯑꯗꯣꯝꯕꯨ ꯑꯁꯤꯕꯒꯤ ꯈꯌꯥꯠꯇ ꯂꯪꯊꯔꯝꯕ ꯐꯥꯎ ꯉꯝꯃꯤ꯫ ꯂꯥꯏꯅꯥ ꯇꯤꯟꯅꯥ ꯁꯟꯗꯣꯔꯛꯀꯗꯧꯔꯤꯕ, ꯑꯩꯈꯣꯏꯕꯨ ꯅꯥꯍꯜꯂꯛꯀꯗꯧꯔꯤꯕꯁꯤꯅ ꯀꯔꯤ ꯀꯝꯗꯧꯕ ꯃꯑꯣꯡꯗꯅꯣ? ꯈ꯭ꯋꯥꯏꯗꯒꯤ ꯍꯦꯟꯅ ꯐꯔꯛ ꯇꯥꯔꯛꯀꯗꯧꯔꯤꯕꯁꯤ ꯃꯈꯣꯏꯅ ꯃꯆꯥ ꯄꯣꯛꯄꯒꯤ ꯅꯣꯝꯅꯥ ꯀꯩꯗꯥ ꯑꯁꯤꯅꯤ꯫ ꯎꯆꯤ ꯖꯨꯔꯥ ꯑꯃꯈꯛꯅ ꯆꯍꯤ ꯑꯃꯗ ꯃꯆꯥ ꯃꯁꯨ 2000 ꯍꯦꯟꯅ ꯄꯨꯊꯣꯛꯄ ꯉꯝꯃꯤ꯫ ꯃꯁꯤꯅ ꯇꯥꯛꯄꯗꯤ ꯆꯍꯤ 3ꯗꯗꯤ ꯍꯥꯏꯔꯤꯕ ꯎꯆꯤ ꯃꯇꯩ ꯃꯅꯥꯎ ꯑꯅꯤꯁꯤꯒꯤ ꯙꯥꯔ ꯅꯥꯂ ꯄꯨꯟꯅ ꯕꯤꯂꯤꯌꯟ ꯇꯪꯈꯥꯏ ꯑꯃꯔꯣꯝꯗꯤ ꯂꯩꯔꯅꯤ ꯍꯥꯏꯕꯅꯤ꯫ ꯃꯁꯤ ꯏꯆꯝ ꯆꯝꯅ ꯎꯆꯤ ꯃꯁꯤꯡ ꯊꯤꯕ ꯁꯥꯟꯅꯕ ꯅꯠꯇꯦ, ꯑꯀꯤꯕ ꯐꯪꯂꯕ ꯂꯥꯏꯆꯠ ꯑꯃ ꯁꯟꯗꯣꯔꯛꯄꯅꯤ ꯑꯗꯨꯅ ꯂꯧꯕꯤꯕ ꯌꯥꯔꯦ꯫ ꯂꯥꯏꯅꯥ ꯅꯥꯍꯜꯂꯛꯄꯒꯤ ꯃꯑꯣꯡꯁꯤ ꯃꯈꯣꯏꯅ ꯆꯤꯛꯂꯛꯄꯁꯤꯈꯛꯅ ꯑꯣꯏꯔꯣꯏꯗꯧꯔꯤ꯫ ꯃꯈꯣꯏꯒꯤ ꯑꯦꯛꯁꯀ꯭ꯔꯦꯃꯦꯟꯠ, ꯍꯥꯏꯕꯗꯤ ꯃꯈꯣꯏꯒꯤ ꯑꯃꯥꯡꯕꯁꯤꯅꯁꯨ ꯅꯨꯡꯁꯤꯠꯁꯤꯐꯥꯎ ꯍꯨ ꯆꯦꯜꯍꯜꯂꯛꯄ ꯉꯝꯃꯤ꯫ ꯃꯁꯤꯅ ꯃꯔꯝ ꯑꯣꯏꯗꯨꯅ ꯑꯩꯈꯣꯏꯒꯤ ꯊꯕꯣꯝꯕꯤꯁꯤ ꯃꯍꯤ ꯃꯅꯥꯏꯅ ꯊꯟꯒꯠꯍꯜꯂꯛꯀꯅꯤ, ꯂꯣꯏꯅꯅ ꯍꯥꯊꯨ ꯍꯥꯊꯨ ꯊꯋꯥꯏ ꯊꯥꯒꯅꯤ꯫ ꯂꯥꯏꯕꯛ ꯐꯕ ꯃꯤꯑꯣꯏꯁꯤꯡꯅ ꯂꯥꯏꯅꯥ ꯇꯤꯟꯅꯥ ꯑꯃꯠꯇ ꯅꯥꯍꯧꯗ꯭ꯔꯕꯁꯨ, ꯃꯈꯣꯏꯅ ꯆꯥꯛ ꯇꯥꯡꯕꯗꯒꯤꯗꯤ ꯂꯩꯗꯨꯅ ꯈꯛ ꯆꯦꯟꯕ ꯉꯝꯂꯣꯏ꯫ ꯂꯧꯎꯕꯁꯤꯡꯅ ꯃꯈꯣꯏ ꯃꯈꯣꯏꯒꯤ ꯐꯧꯒꯩꯗ ꯍꯧꯗꯣꯡ ꯊꯝꯅꯔꯤꯕꯁꯤ ꯎꯆꯤꯅ ꯆꯤꯟꯖꯥꯛꯀꯤ ꯃꯍꯤ ꯃꯔꯣꯡ ꯁꯤꯠ ꯅꯥꯟꯅ ꯃꯔꯨ ꯐꯨꯛꯅ ꯆꯥꯊꯣꯛꯈꯤꯒꯗꯕꯗꯒꯤ ꯀꯟꯅꯅꯕꯅꯤ꯫ ꯎꯆꯤꯅ ꯆꯤꯁ, ꯍꯥꯏꯕꯗꯤ ꯒꯤꯊꯤ ꯅꯠꯇ꯭ꯔꯒ ꯄꯅꯤꯔ ꯈꯛꯇꯕꯨ ꯃꯤꯇꯥꯗꯦ꯫ ꯑꯩꯈꯣꯏꯒꯤ ꯄꯨꯛꯊꯥꯛ ꯑꯣꯏꯔꯤꯕ ꯃꯍꯩ ꯃꯔꯣꯡ, ꯆꯤꯟꯖꯥꯛꯁꯤꯡꯁꯤꯁꯨ ꯃꯈꯣꯏꯒꯤꯗꯤ ꯄꯥꯝꯖꯕꯤ ꯉꯥꯛꯇ ꯑꯣꯏꯅ ꯊꯣꯛꯏ꯫ ꯍꯧꯗꯣꯡ ꯂꯩꯇꯕ ꯇꯥꯔꯒꯗꯤ ꯑꯩꯈꯣꯏꯅ ꯂꯧ ꯎꯔꯤꯕꯁꯤ ꯃꯈꯣꯏꯒꯤ ꯃꯊꯤꯕꯣꯡ ꯊꯥꯛꯄ ꯑꯣꯏꯅ ꯊꯣꯛꯀꯗꯧꯔꯤ꯫ ꯑꯇꯣꯞꯄ ꯂꯣꯟꯗ ꯍꯥꯏꯔꯒꯅ, ꯂꯧꯎ ꯁꯤꯡꯎꯕꯒꯤ ꯄꯊꯥꯞꯁꯤ ꯃꯄꯨꯡ ꯐꯥꯅ ꯃꯥꯡ ꯇꯥꯛꯀꯅꯤ ꯍꯥꯏꯕꯅꯤ꯫ ꯄꯥꯛꯇꯛꯅꯅ ꯂꯥꯏꯅꯥ ꯇꯤꯟꯅꯥ ꯁꯟꯗꯣꯔꯛꯂꯕ ꯑꯃꯁꯨꯡ ꯆꯥꯛ ꯇꯥꯡꯂꯛꯂꯕ ꯃꯇꯝꯁꯤꯗ ꯃꯤꯑꯣꯏꯕꯁꯤꯡꯁꯤ ꯀꯣꯏꯔꯨ ꯀꯣꯏꯔꯨ ꯌꯦꯡꯗꯨꯅ ꯆꯥꯕ ꯌꯥꯕ ꯑꯔꯦꯝ ꯑꯇꯥ ꯊꯤ ꯊꯤꯗꯨꯅ ꯆꯠꯈꯠꯅꯔꯛꯀꯅꯤ꯫ ꯃꯗꯨꯁꯨ ꯑꯃꯨꯛ ꯎꯆꯤꯒꯤ ꯂꯨꯈꯥꯛ꯫ ꯗꯁꯥ ꯇꯥꯔꯤꯕꯁꯤ ꯑꯩꯈꯣꯏ ꯃꯤꯑꯣꯏꯕꯈꯛꯁꯨ ꯑꯣꯏꯔꯣꯏꯗꯧꯔꯤ꯫ ꯁꯃꯨꯗ꯭ꯔꯗ ꯇꯥꯕ ꯎꯆꯦꯛ ꯑꯃꯁꯨꯡ ꯃꯕꯨꯛꯅ ꯁꯤꯠꯇꯨꯅ ꯆꯠꯄ ꯖꯤꯕ ꯃꯊꯪꯁꯤꯠꯅ ꯆꯥꯗ 40 ꯑꯃꯁꯨꯡ 60ꯅ ꯃꯨꯠꯈ꯭ꯔꯤꯕꯁꯤꯁꯨ ꯎꯆꯤꯅ ꯑꯆꯧꯕ ꯃꯔꯝ ꯑꯃ ꯑꯣꯏꯔꯤꯕꯅꯤ꯫ ꯎꯆꯤ ꯀꯜꯂꯛꯇꯨꯅ ꯌꯨꯝ ꯃꯩ ꯊꯥꯏ ꯍꯥꯏꯕ ꯑꯍꯜ ꯂꯃꯟꯁꯤꯡꯒꯤ ꯄꯥꯎꯔꯧ ꯑꯃꯁꯨꯡ ꯑꯁꯤꯒꯨꯝꯕ ꯎꯆꯤꯒꯤ ꯂꯥꯟꯁꯤ ꯊꯣꯛꯍꯟꯅꯤꯡꯗ꯭ꯔꯕꯗꯤ, ꯔꯦꯁꯄꯦꯛ your ꯀꯦꯠ꯫ ꯑꯗꯣꯝꯒꯤ ꯃꯤꯅꯨꯗꯨ ꯈꯔꯁꯨ ꯁꯟꯃꯥꯟ ꯇꯧꯕꯤꯌꯨ꯫ Good morning, Mister ꯃꯤꯅꯨ꯫ ꯆꯥꯛ ꯏꯁꯤꯡꯒ ꯎꯅꯕꯤꯔꯕꯣ? ꯐꯔꯦ, ꯐꯔꯦ꯫ ꯂꯣꯏꯅꯅ ꯌꯥꯍꯧꯔꯛꯄꯗ ꯑꯗꯣꯝꯒꯤ ꯊꯣꯡꯖꯤꯜꯗ ꯈꯨꯗꯣꯜ ꯑꯣꯏꯅ ꯎꯆꯤ ꯑꯁꯤꯕ ꯃꯇꯠ ꯃꯇꯥ ꯇꯥꯔꯝꯕ ꯎꯕꯗ ꯆꯥꯎꯊꯣꯛꯄꯤꯌꯨ, ꯃꯔꯝꯗꯤ ꯑꯗꯣꯝꯅꯁꯨ ꯍꯦꯟꯅ ꯈꯪꯕꯤꯔꯕꯗꯨꯅꯤ꯫ ꯅꯍꯥꯛ ꯌꯥꯎꯗꯅ ꯀꯔꯝ